ꯌꯥꯔꯦ, ꯌꯥꯔꯦ, ꯌꯥꯔꯦ꯫ ꯌꯥꯝ ꯐꯔꯦ, ꯌꯥꯝ ꯐꯔꯦ꯫ ꯁꯣꯝꯗ ꯑꯁꯤꯁꯨ ꯑꯝꯇꯪ ꯈꯨꯔꯨꯝꯁꯤꯅꯦ꯫ ꯇꯧꯔꯛꯀꯅꯨꯅꯦ꯫ ꯃꯃꯥꯒꯤ ꯃꯃꯤꯡ꯫ ꯑꯁꯤꯁꯦ ꯑꯩꯈꯣꯏꯅ ꯆꯥ ꯑꯃꯨꯛ ꯑꯩꯈꯣꯏꯅ ꯐꯖꯅ ꯅꯝꯊꯣꯛꯀꯅꯤ, ꯀꯝꯄ꯭ꯌꯨꯇꯔ ꯅꯝꯊꯣꯛꯀꯅꯤ꯫ ꯄꯇꯥ ꯅꯝꯁꯤꯁꯦ ꯑꯩ ꯑꯗꯨꯝ ꯍꯥꯞꯄꯗꯤ ꯐꯩ꯫ ꯁꯦ, ꯀꯅꯥꯅꯣ ꯄꯩꯁꯥ? ꯄꯩꯁꯥ ꯀꯅꯥ ꯄꯥꯏꯒꯦ? 300, 300꯫ ꯀꯩꯅꯣꯒꯤ, ꯀꯦꯁꯣꯔ ꯍꯣꯏꯒꯤ, ꯏꯕꯣꯛꯀꯤ ꯏꯕꯣꯛꯅꯦ꯫ ꯁꯦ, ꯄꯣꯇꯥꯞꯀꯤ ꯂꯨꯄꯥ 100꯫ ꯁꯦ, ꯑꯩꯈꯣꯏ ꯃꯥꯡꯅꯦ꯫ ꯍꯥꯏ꯫ ꯁꯤꯒꯤ ꯃꯇꯥꯡꯗ ꯑꯩꯈꯣꯏꯅ ꯂꯝꯗꯝꯁꯤꯒꯤ ꯑꯣꯏꯕ ꯑꯩꯈꯣꯏ ꯃꯌꯥꯝꯒꯤ ꯀꯩꯅꯣꯗꯣ, ꯇꯥ ꯈꯝꯕ꯫ ꯃꯥꯅꯦ, ꯑꯁ, ꯇꯥ ꯈꯝꯕꯁꯦ ꯅꯨꯡ ꯅꯨꯡꯁꯤ꯫ ꯅꯪꯗꯤ ꯑꯉꯥꯡ ꯑꯣꯜꯂꯦ ꯑꯗꯨꯝ꯫ ꯅꯥꯗ ꯌꯦꯛꯇꯅ ꯄꯨꯟꯁꯤ ꯁꯥꯡꯅ ꯍꯤꯡꯉꯨ꯫ ꯊꯥꯏꯅ ꯇꯥ ꯈꯝꯕꯁꯤꯗ ꯑꯩꯈꯣꯏ ꯏꯅꯦꯁꯨ ꯌꯥꯎꯔꯦꯗꯅ꯫ ꯑꯣꯀꯦ, ꯑꯣꯀꯦ꯫ ꯑꯗꯣ ꯉꯥꯛꯇꯪ ꯂꯦꯞꯄꯤꯔꯝꯒꯦꯔꯥ? ꯌꯥꯏ, ꯌꯥꯏ, ꯌꯥꯏ꯫ ꯌꯥꯝ ꯅꯨꯡꯉꯥꯏ, ꯌꯥꯝ ꯅꯨꯡꯉꯥꯏ꯫ ꯁꯤ ꯍꯥꯞꯄꯒꯦꯀꯣ꯫ ꯌꯥꯝ ꯅꯨꯡꯉꯥꯏ, ꯌꯥꯝ ꯅꯨꯡꯉꯥꯏ, ꯁꯦ, ꯁꯦ꯫ ꯍꯣꯏ, ꯇꯥꯗꯣ, ꯏꯕꯣꯇꯣꯝꯕꯤ꯫ ꯅꯪꯅ ꯍꯔꯥꯎ ꯇꯌꯥꯝꯅ ꯄꯤꯁꯦ ꯑꯩꯈꯣꯏ ꯆꯠꯆꯔꯤꯕꯁꯤꯁꯨ ꯃꯥꯏ ꯄꯥꯛ꯫ ꯌꯥꯝ thank you. ꯑꯣꯖꯥꯅ 1000 ꯍꯥꯞꯄꯦ꯫ ꯑꯩꯈꯣꯏ ꯖꯥꯇꯤꯒꯤ ꯑꯣꯏꯕ ꯁꯤꯒꯤꯗꯃꯛꯇꯅꯤ꯫ ꯃꯈꯥꯗ ꯂꯧ, ꯄꯩꯁꯥ ꯂꯧꯕꯗ ꯀꯩꯅꯣ ꯂꯧ꯫ ꯀꯌꯥ ꯀꯩꯅꯣ? ꯈꯪꯗꯦ, ꯄꯩꯁꯥ ꯈꯟꯅ ꯈꯥꯏꯔꯤ꯫ ꯑꯩꯈꯣꯏ ꯏꯁꯨꯁꯤꯒꯤꯗꯃꯛꯇ ꯈꯥꯏꯔꯤ꯫ ꯄꯩꯁꯥ ꯈꯥꯏꯕ ꯆꯠꯂꯤ, ꯄꯩꯁꯥ꯫ ꯌꯥꯏ, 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 ꯀꯥꯏꯗꯦ, ꯀꯥꯏꯗꯦ, ꯀꯥꯏꯗꯦ꯫ ꯑꯗꯨ ꯁꯦꯝꯕꯤꯌꯣ꯫ ꯀꯌꯥꯅꯣ? ꯂꯥꯛꯑꯣ, ꯂꯥꯛꯑꯣ꯫ ꯂꯨꯄꯥ 500 ꯍꯥꯞꯄꯦ, ꯏꯕꯣꯆꯧꯒꯤ꯫ ꯏꯁꯜꯂꯣ꯫ ꯍꯣꯏ, ꯍꯣꯏ꯫ ꯐꯔꯦ, ꯐꯔꯦ, ꯐꯔꯦ꯫ ꯌꯥꯝ ꯅꯨꯡꯉꯥꯏ, ꯌꯥꯝ ꯅꯨꯡꯉꯥꯏ꯫ ꯌꯥꯝ ꯅꯨꯡꯉꯥꯏꯍꯦ, ꯌꯥꯝ ꯅꯨꯡꯉꯥꯏꯍꯦ, ꯏꯅꯦ꯫ ꯈꯨꯔꯨꯝꯖꯔꯤ, ꯃꯪꯒꯣꯜꯒꯤ ꯏꯅꯦ ꯈꯨꯔꯨꯝꯖꯔꯤ꯫ ꯅꯨꯡꯉꯥꯏ, ꯌꯥꯝ ꯅꯨꯡꯉꯥꯏ꯫ 800꯫ ꯌꯥꯏ, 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 ꯀꯩꯝ ꯀꯥꯏꯗꯦ, ꯀꯩꯝ ꯀꯥꯏꯗꯦ꯫ 100ꯔꯥ? 100꯫ ꯌꯥꯔꯦ, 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 ꯌꯥꯔꯦ꯫ ꯃꯌꯥꯝ ꯑꯋꯥꯕꯁꯤꯒꯤꯅꯤ꯫ ꯑꯉꯝ ꯑꯉꯝꯕ꯫ ꯅꯤꯌꯣꯝꯅꯤ꯫ ꯀꯩꯅꯣ ꯇꯧꯔꯕꯣ? ꯏꯔꯕꯣ? ꯁꯨꯅꯤꯜ ꯃꯁꯥ ꯂꯩꯕ꯭ꯔꯣ? ꯂꯩ, ꯃꯁꯥ ꯂꯩ꯫ ꯌꯥꯔꯕꯣ? 100ꯗꯣ ꯄꯤꯈ꯭ꯔꯣ꯫ ꯅꯪ ꯑꯉꯝꯕ ꯍꯥꯞꯄꯤꯗꯣ ꯈ꯭ꯋꯥꯏꯗꯩ ꯅꯨꯡꯉꯥꯏꯔꯦ꯫ ꯃꯗꯨꯅꯤ ꯑꯩꯈꯣꯏꯅ ꯄꯥꯝꯖꯔꯤꯁꯤ, ꯏꯃꯥ ꯂꯩꯕꯥꯛ꯫ ꯀꯩꯅꯣ, ꯍꯦꯃꯂꯇꯥ꯫ ꯂꯧꯔꯣ, ꯂꯧꯔꯣ꯫ ꯃꯌꯥꯝ ꯁꯥꯟꯇꯤꯗ ꯂꯩꯅꯕ꯫ ꯌꯥꯔꯦ, ꯌꯥꯔꯦ, ꯁꯥ ꯑꯉꯝꯕ ꯍꯥꯞꯄꯤꯗꯣ ꯈ꯭ꯋꯥꯏꯗꯒꯤ ꯍꯦꯟꯅ ꯐꯔꯦ꯫ ꯀꯅꯥ ꯀꯅꯥ ꯄꯩꯁꯥ? ꯗꯣ꯫ ꯁꯃꯥꯖꯀꯤ ꯑꯐꯕꯒꯤꯗꯃꯛꯇꯗꯤ ꯑꯩꯈꯣꯏ ꯏꯃꯨꯡꯗꯤ ꯑꯗꯨꯝ ꯂꯩꯔꯦ꯫ ꯂꯩꯔꯦ, ꯂꯩꯔꯦ, ꯑꯩꯈꯣꯏꯁꯨ ꯂꯩꯔꯦ꯫ ꯁꯣꯝꯗ, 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 ꯁꯣꯝꯗ꯫ ꯁꯥꯝꯗ ꯂꯧꯅꯦ꯫ ꯏꯁꯦ ꯍꯤꯗꯥꯛ ꯆꯥꯔꯤꯕ꯫ ꯀꯣꯟꯅ, ꯀꯣꯟꯅ ꯇꯥꯔꯨꯔꯣ꯫ ꯀꯃꯤꯁꯟ ꯐꯪꯉꯁꯦ꯫ ꯍꯣꯏ, ꯍꯣꯏ꯫ ꯌꯥꯅꯤ꯫ ꯐꯔꯦꯅꯦ, ꯐꯔꯦꯅꯦ꯫ ꯌꯥꯝꯃꯦ, ꯌꯥꯝꯃꯦ, ꯌꯥꯔꯦ, ꯌꯥꯔꯦ꯫ ꯁꯨꯃꯥꯏꯅ ꯇꯧꯅ ꯆꯠꯀꯅꯤ ꯍꯌꯦꯡ ꯃꯣꯂꯤꯅꯥꯗꯣ ꯃꯌꯥꯝ ꯑꯩ ꯑꯋꯥꯕ꯫ ꯃꯥꯒꯤ ꯄ꯭ꯔꯦꯁꯔꯗꯨꯅꯤ꯫ ꯃꯣꯏ ꯄꯩꯁꯥꯗꯣ꯫ 150ꯅꯤ, 100ꯗ ꯅꯣꯏꯒꯤ 100 ꯅꯠꯇ꯭ꯔꯣ? 100꯫ ꯑꯗꯩ ꯁꯅꯥꯅꯨꯒꯤ 150 ꯏꯔꯕ? ꯑꯩꯈꯣꯏꯅꯦ, ꯀꯩꯅꯣ ꯇꯧꯔꯗꯤ ꯍꯥꯞꯄꯤꯒꯦ꯫ ꯑꯩꯈꯣꯏꯒꯤ ꯑꯥꯗ ꯑꯋꯥ ꯑꯅꯥ ꯇꯥꯔꯤꯁꯤꯒꯤꯅꯦꯕ꯫ ꯑꯗꯨ ꯍꯟꯖꯜꯂꯣ꯫ ꯍꯥꯞꯄꯗꯣ꯫ ꯑꯗꯣ ꯀꯔꯤ ꯄꯨꯊꯣꯛꯅꯣ? ꯆꯅꯤꯗꯣ ꯅꯣꯏ ꯑꯅꯤꯒꯤ꯫ ꯍꯣꯏ, ꯐꯔꯦ, ꯐꯔꯦ꯫ ꯐꯔꯦ, ꯐꯔꯦ꯫ ꯁꯤ ꯁꯨꯃꯥꯡꯁꯤ ꯇꯥ꯫ ꯑꯗꯨ ꯃꯤ ꯂꯩꯍꯧꯗꯕꯩ ꯐꯔꯦ꯫ ꯅꯠꯇꯦ, ꯅꯠꯇꯦ, ꯅꯨꯡꯗꯥꯡꯅꯤꯅꯦ꯫ ꯑꯩꯈꯣꯏꯅ actually ꯀꯃꯥꯏꯅ ꯇꯧꯁꯦ? ꯍꯌꯦꯡꯗꯤ ꯅꯣꯡꯃꯥꯏꯖꯤꯡꯅꯤ꯫ ꯀꯌꯥ ꯀꯌꯥ ꯍꯥꯞꯄꯤꯅꯣ? ꯌꯥꯏ, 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 ꯌꯥꯏ꯫ 200ꯔꯣ? ꯃꯅꯥꯕꯨ ꯌꯥꯝ ꯍꯥꯞꯄꯤ, ꯃꯁꯥꯁꯨ ꯌꯥꯎꯔꯤꯅꯤꯅ꯫ 100ꯇꯪ ꯍꯥꯞꯄꯨ ꯌꯥꯔꯦ꯫ ꯑꯣ, ꯃꯍꯥꯛꯀꯤꯔꯣ? ꯅꯣꯏ ꯃꯤ ꯀꯌꯥ? ꯍꯣꯔꯦꯟ ꯏꯁꯤꯡ ꯊꯥꯕꯗ ꯂꯣꯏꯔꯒꯅꯦ꯫ ꯃꯤꯡꯗꯣ ꯄꯤꯌꯣꯂꯇꯥ꯫ ꯑꯦꯝ ꯗꯤꯂꯤꯞ, ꯃꯥꯏꯕꯝ ꯗꯤꯂꯤꯞ ꯍꯥꯏꯌꯨ꯫ ꯃꯥꯏꯕꯝ ꯗꯤꯂꯤꯞ꯫ ꯃꯥꯏꯕꯝ ꯗꯤꯂꯤꯞ ꯍꯥꯏꯌꯨ꯫ ꯑꯩꯁꯦ ꯍꯟꯗꯛꯁꯦ ꯄꯩꯁꯥ ꯌꯥꯝ ꯆꯠꯈ꯭ꯔꯦ꯫ ꯍꯣꯏ, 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 ꯐꯔꯦ, ꯐꯔꯦ꯫ ꯑꯩꯈꯣꯏꯒꯤ ꯈꯨꯟꯒꯤ ꯃꯇꯥꯡꯒꯤꯅꯦ꯫ ꯐꯔꯦ, ꯏꯁꯜꯂꯣ꯫ ꯑꯩ ꯄꯨꯈ꯭ꯔꯤ ꯂꯨꯞꯇ ꯍꯥꯞꯈ꯭ꯔꯦꯅ꯫ ꯅꯨꯡꯉꯥꯏꯖꯔꯦ, ꯅꯨꯡꯉꯥꯏꯖꯔꯦ, ꯌꯥꯝ ꯅꯨꯡꯉꯥꯏꯖꯩ꯫ ꯅꯨꯡꯉꯥꯏꯖꯩ, ꯅꯨꯡꯉꯥꯏꯖꯩ꯫ ꯌꯥꯝ ꯅꯨꯡꯉꯥꯏꯖꯩ꯫ ꯈꯨꯟꯒꯤ ꯑꯣꯏꯅ ꯈꯤꯇꯪ ꯑꯩꯈꯣꯏꯁꯨ ꯃꯇꯦꯡꯗꯣ ꯇꯧꯈ꯭ꯔꯒꯗꯤ ꯅꯨꯡꯉꯥꯏꯖꯩ꯫ ꯑꯗꯨꯗ ꯃꯥꯏ ꯄꯥꯛꯄꯁꯨ ꯑꯁꯤꯔꯕꯥꯗ ꯑꯝꯇ ꯇꯧꯕꯤꯌꯨ꯫ ꯍꯣꯏ, ꯍꯣꯏ, ꯍꯣꯏ꯫ ꯃꯌꯥꯝ꯫ ꯌꯥꯔꯦ, ꯌꯥꯔꯦ, ꯌꯥꯝ ꯅꯨꯡꯉꯥꯏ꯫ ꯂꯨꯄꯥ 1000ꯔꯣ ꯀꯩꯅꯣꯒꯤ? 1000꯫ ꯄꯥꯏꯅꯦ꯫ 1000꯫ ꯈꯟꯗ ꯈꯟ ꯌꯥꯗꯦ ꯑꯩꯈꯣꯏꯗꯤ꯫ ꯑꯩꯈꯣꯏꯗꯤ ꯑꯍꯤꯡ ꯇꯨꯝ ꯌꯥꯗꯦ, ꯅꯍꯥꯟ ꯇꯧꯕꯗꯒꯤꯅꯦ ꯆꯥꯕꯁꯨ ꯌꯥꯗꯦ, ꯇꯨꯝꯕꯁꯨ ꯌꯥꯗꯦ꯫ ꯆꯥꯛꯇꯣ ꯊꯣꯡꯉꯝꯃꯒꯅꯦ ꯍꯣꯔꯦꯟ ꯁꯥꯔꯒ ꯃꯌꯥꯝ ꯄꯤꯖꯅꯨ꯫ ꯀꯨꯝꯊꯁꯤꯔꯥ? ꯐꯔꯦ, ꯐꯔꯦ, ꯐꯔꯦ꯫ ꯌꯥꯔꯦ, ꯌꯥꯔꯦ꯫ ꯌꯥꯝ ꯅꯨꯡꯉꯥꯏꯔꯦ, ꯌꯥꯝ ꯅꯨꯡꯉꯥꯏꯔꯦ꯫ ꯌꯥꯝꯃꯦ, ꯌꯥꯝꯃꯦ, ꯌꯥꯝ ꯌꯥꯝꯃꯦ꯫ ꯑꯩ ꯎꯈꯣꯡꯗ ꯐꯝꯒꯦ, ꯎꯈꯣꯡꯗ꯫ ꯉꯁꯤꯒꯤꯗꯤ ꯑꯩꯈꯣꯏꯒꯤ ꯈꯥꯏꯗꯦꯝ ꯂꯩꯔꯛꯇ ꯂꯣꯏꯁꯤꯜꯂꯦ꯫